하이비유 따다. 콜라시기 맛보 까나나 오이크랍. 아묵다 하이비유니 따다. 콜라시기 맛보디. 따다. 따다. 따다기 인상 lalaklibu네. 하이, 강제히 도이봐. 장어. 나도 작품들 레이네. 장어. 따다 생각 시디 난따는 핵도 혼나비랍니다. 어이, 따다. 뭐 코엔인디 까나가나. 코이 군자 아무 싸수면 안 돼. 하이, 답는 낭 봐. 미봉을 따라하니. 나 학시 펌타로. 아두고 와리 샤시. 닝티는 굽는 수가인 샤나가다바니. 낭 락바 얌나 파래. 아이 학수. 이놈 알락다바디 바오시 낭 원다. 땅게되는 칼람 레베니. 아, 이봉 와니. 아이 학마시 나 코엔이 기밀린 아마 당드레. 나 코에 따다시쇼. 아봉 마바오 얌나 파바니. 아이 코이 뿐나독 따나시니. 아, 하이로. 꼴로이나 까리노, 밀리에나 까리노. 반담 마두나 까리부노, 시행나 땀나. 아이코이쇼, 너 호이기 와도부 따라봐 마통. 샤파가다바 람비에도 띵방방 함버리 옌기. 까리나. 장락리부 알라시보. 하악부 우라가 애하나. 마망 탁탁 우크라바 미오이 마따오금. 하우락리바. 나와 오이링의 분치나 사리 파르바 분치부 미남드나. 랑탁 나바 파올리바 하이브도 오이리드라니. 아, 이봉원이 하이로. 까리수 싱나가나. 까리임대 꼬이가 놓고 내 아무나 돈 막니 칸나. 아독 럭툭 럭고 해야옥다 찡고이나 로도. 여와 콘젤 마바오 시부 따라가 히에네 랑탁 나바 헬락리와 시부. 까람 망락나드나 파진드나 탐크라바 애하기 뿐인가니. 풍암드리바 뻐쿰. 폼드나 엄짝나리바 랑탁 나바 시부. 까람 이칠라시나 폼. 따다. 애하기 꼴로이디 나마이락밤네. 아두가 밍리나 원타오 아마디 빨림나 아마따 복잡아 마파리니 칸나. 록삭 하이네 돈비도. 오, 록삭 하이바. 아두가 이붕어. 나하기 꼴로이 밍린디. 아, 하이로니. 나학부 이빠 바깥밤 마타오금. 잉보다 후망 아나 삐까바금 수다위. 아, 나때. 이나오부 그이도부 여러버기니. 이붕어. 나학부 따다나 하이바 시부 따리브라네. 따사리 따다. 헤이 이실라시다기 하기 콜로이 밀리나 시보 하이브다. 헤이 이실라시나 오빤 터드나 레이코 하이브 마따금. 감리바 하이독방 감리바 시보. 하이, 거이다 호르기니 이붕원 학보. 답톡. 아이 코이네 나 코이다. 거리 수아까야도 구동 티브다. 랑 신가다바 까이슈 레이디고. 아크까나. 아돔 너 구동 티브다 단게 닝라바디. 나 코에니 부아이 나가 시 아이 하기. 리움상가에 시대 청자판 비람버기. 한독시 레이디. 이나오부 그이도로보게. 세세세. 야무 꼬니 계시. 까리기 찡나니. 너 코이시 군자니? 아이 코이시 군자. 람리엔 마품 캐나바도 컥다니. 캐나리와 하이브도. 아이 코이모 시엘룩 시사나다나. 그럼 말리엠시대 콩다미니가니. 하이로. 아키 바레이 뿌나목 타독로고. 하이로. 나하기 따다나 하이리바세. 얌나 좀 라바네. 마학나 낭리바세. 미루얼네. 아이 콜로이나 통암. 아두가 밍리에나 나오라. 까리. 나오라 하이바. 나키 미에나 시부 따라가. 파이마 뽕닝나 시부 하우키바 뿐 시와리. 릭람마마부나 홍련의 닝싱바금. 더모이농 시다 품드나 바울리바 이훌라시까리. 아이고 맘마 따방랑아 시기마 따오시. 하이, 강제히 도이봐. 나하기 도래. 아두가 거리기는 하나 랑탁 나가 헬락리바드나. 하이, 이봉어. 하요, 나하까 나노. 강제히 도이봐. 하이오니 따다다. 낭아시까 나노. 나오라 하이리바 낭아시부까 나노. 따다. 마가시. 아타이까 나수나테. 시다기는 사히 따라 망하기. 하오크라바뿐 시에마다. 사다기쇼 히에나 땀티라와. 아이코이 쿨라빠 살라마나. 아맘록 징자오드다. 시르스누 망아스누 하이드나.
나와 오이나막 까톡비기라봐 굴레쓰기 시다이다 아빠 마사 각다막 나이또 말라바 강복상하드다 와나 렌자락라바 꼬마비기 아마땅가이라바 나이또 복잡한 마파리 나오라더니 하, kumabigi mapari aduni haiba. Ijade, asukkuiba, jahi kumjakaya sibukaram kali ijaduna, lamra lamlinadda, karam ijagi punsibu lilamgaba. Hayo, ijabu senabiliba, nambo iba adubu kanano. Adukayudo, tingnabalay itana. Dada, mahaki minglindi, mawi hay na kawi. Naurabo pangjaba, kaya dalay magpaikan jaram kadaba, mawi mahagno. Adudi, mawi mahagno isabudi, luna tawibra. Kawi, mahang na masada masamag ni kana, isa atway bahay na su ayak po, mingtondi. Malim mahang su ayak po, mikup amata udabda ayak po malim masidagi, siya na kay na doon na mahang kibaga pangkak kong. Tanaway na masa ay damak pirang sintabi dito. Apo pipali mahaki ng sisaktam madubu ubo pang jahog daba. Naura ay haki ipam na di lamragi pali madaw. Naura ay hak na di apo pinihay na tamoy kanong nga sidatsit na lining latsa kreta. Kumabi, nakakita ibang pala si butadog tunanongga krabanina. Najawa iban na pari sige pakang sare pa matawa sidi. Lailagi baktik yeng librani kumabi. Nakakti, atawa na pari magupang jaba, kaya dalay bagsaw krabat. At siyang pamjaba na hak na, kunja sing masida pinabiram libalaw sing mahiya doon na. Maside, kunja ay kusyo mikap tugle ni kumabi. Kaidauragi maro? Nahakpo mikap amatang oirabasu yatanaba magtahon kaidaubagi. Masaydagi nahak na yelo mayroong ona toy na dum liyang talay riba adubo. Maro, noong singala kadori haywani. Mikap amapok tumdrabadi karam itawdang sing adubo pang mangongani. Seba maro, mito isilo ba? Maro, usinge. Ay, mita sibu usinge. Mita sibu usinge maro. Maro, nahakpo kaidaurabano? Ha? Amukta hayo ba? Nahakpo kaidaurabano ba? Ay, mita sida. Ay, apok pantaw mahagtabo udo na tali. Mahang na aybo. Mapagi laman sing mangamdihay matagom. Waraw miting tanaying na doon. Wahay di macit ang mapawfong dokta. Macha ay wakal mit mga sida. Manglaan ko. Taibang nga sida supin na pating tanawoy na. Aki basaktam kaya buuhal na rin maro. Karihay ba? Aki tujungi saktam langak lihay ba? Maro. Ay mit asiwamiko ang mapawabusin doon na lang. Usiluwahik mikupta. Ay hak po natok pangamda basarang gipunjaw palangda. Tuho na bakusil na rin ni Maro. Ay, kayo ito ay bagay ni Maro. Maro, siya, karisitaw ba? Narub ay hak amas isaw-saw na laring mikop asidabo. Maro po ka na natubom na maamfog so kadaba. Tamba amatakong daraktriba ni Maro. Maro, karisitaw. Siya, adu isaro putana ba tawrasi? Inong sumala ka daw ba ni? Usilo ba mito? Maro, siya ba? Usilo ba mito? Sinta pangtuk na bagida magsimsada ba yada ba ni Ibani? Siya, putara sila. Mangparasi. 이봉어, 나 거의 시험 살아보라. Hoy don, simsajare.
ꯑꯗꯨꯕꯨ ꯑꯩꯒꯤ ꯃꯔꯨꯞ ꯅꯧꯔꯥꯗꯤ ꯍꯧꯈꯤꯕ ꯑꯍꯤꯡ ꯑꯁꯦ ꯃꯤꯀꯨꯞ ꯑꯃ ꯐꯥꯎꯕ ꯌꯥꯇꯥꯈꯤꯗꯕꯅ ꯃꯉꯝ ꯏꯁꯥꯟ ꯁꯥꯟꯕ ꯉꯝꯒꯗꯕ ꯃꯥꯟꯗꯦ. ꯀꯔꯤꯒꯤ ꯃꯉꯝ ꯁꯥꯟꯕ ꯉꯝꯂꯣꯏꯗꯧꯔꯤꯕꯅꯣ ꯃꯔꯨꯞ? ꯑꯩ ꯑꯁꯤꯕꯨ ꯑꯁꯣꯟꯕ ꯃꯤꯁꯣꯟ ꯑꯃꯅꯤ ꯍꯥꯏꯅ ꯑꯁꯨꯛ ꯀꯨꯏꯕ ꯃꯇꯝ ꯑꯁꯤꯗ ꯅꯍꯥꯛꯅ ꯈꯟꯗꯨꯅ ꯂꯥꯛꯄ꯭ꯔꯥ? ꯅꯍꯥꯛꯀꯤ ꯋꯥꯍꯩ ꯑꯗꯨꯗꯤ ꯑꯩꯕꯨ ꯏꯀꯥꯏꯕ ꯄꯤꯅ ꯂꯧꯅꯝꯕ ꯋꯥꯍꯩꯅꯤ ꯈꯟꯅ ꯑꯩꯍꯥꯛꯅ ꯂꯧꯁꯤꯜꯂꯤ. ꯇꯤꯟꯅꯔꯛꯄ ꯃꯔꯨꯞꯅ ꯑꯗꯨꯝ ꯏꯇꯤꯛꯄꯨ ꯈꯪꯕꯤꯔꯝꯗꯕ ꯑꯁꯤꯗꯤ ꯏꯁꯥ ꯏꯊꯟꯇꯃꯛ ꯏꯀꯥꯏ. ꯅꯨꯡꯅꯥꯡꯕ ꯄꯣꯛꯂꯤꯗꯣ. ꯉꯥꯛꯄꯤꯒꯅꯤꯗꯣ ꯃꯔꯨꯞ. ꯅꯔꯨꯞ ꯑꯩꯍꯥꯛꯀꯤ ꯄꯥꯏꯃ ꯑꯁꯤꯅ ꯈꯟꯖꯔꯨꯕꯅ ꯃꯤꯀꯨꯞ ꯅꯥꯝꯃ ꯃꯆꯦꯠ ꯑꯃ ꯐꯥꯎꯕ ꯇꯨꯝꯁꯤꯠ ꯃꯄꯨꯡ ꯐꯥꯈꯤꯗꯕꯅꯤꯅ ꯄꯣꯔꯝ ꯈꯨꯗꯤꯡ ꯄꯥꯡꯊꯣꯛꯄꯗ ꯑꯗꯨꯛ ꯁꯅꯥ ꯍꯛꯆꯥꯡ ꯁꯣꯛꯆꯤꯟꯒꯗ꯭ꯔꯥ ꯈꯟꯅ ꯌꯥꯋꯥ ꯑꯗꯨꯕꯨ ꯐꯣꯡꯗꯣꯛꯆꯈꯤꯕꯅꯤ ꯃꯔꯨꯞ. ꯃꯔꯨꯞ, ꯃꯇꯨꯡꯗ ꯇꯣꯜꯂꯕ ꯅꯔꯨꯞ ꯑꯩꯍꯥꯛꯀꯤ ꯈꯟꯊꯗ ꯋꯥꯍꯩ ꯄꯔꯩꯁꯤꯡ ꯑꯗꯨ ꯑꯃꯨꯛ ꯍꯟꯅ ꯆꯤꯡꯒꯣꯏꯅꯗꯅꯕ ꯅꯤꯡꯁꯤꯡꯗꯨꯅ ꯂꯩꯖꯔꯒꯦꯗꯣ ꯃꯔꯨꯞ. ꯆꯨꯝꯃꯤ. ꯑꯆꯨꯝ ꯑꯔꯥꯟ ꯍꯥꯏꯕ ꯑꯁꯤ ꯇꯣꯉꯥꯟꯅ ꯅꯥꯊꯩꯈ꯭ꯔꯒ ꯅꯈꯣꯏ ꯑꯅꯤꯅ ꯃꯔꯨꯞ ꯑꯣꯏꯕꯒꯤ ꯁꯦꯡꯗꯣꯛꯅꯔꯤꯕ ꯌꯥꯋꯥ ꯑꯗꯨꯕꯨ ꯇꯥꯕꯗ ꯑꯩꯒꯤꯁꯨ ꯅꯨꯡꯁꯤꯕ ꯊꯋꯥꯏꯒꯨꯝ ꯂꯥꯆꯔꯤꯕ ꯃꯔꯨꯞ ꯏꯇꯥꯎ ꯑꯃꯕꯨ ꯅꯤꯡꯁꯤꯡꯉꯤ. ꯃꯍꯥꯛꯇꯣ ꯇꯣꯏꯅ ꯎꯈꯤꯗꯕꯁꯨ ꯀꯨꯏꯔꯦ. ꯅꯨꯡꯇꯤ ꯅꯨꯃꯤꯠ ꯈꯨꯗꯤꯡ ꯎꯅꯔꯝꯕ ꯃꯍꯥꯛ ꯑꯗꯣ ꯉꯁꯤꯗꯤ ꯅꯈꯣꯏ ꯑꯅꯤꯒꯤ ꯅꯇꯧꯁꯤꯡ ꯑꯁꯤꯕꯨ ꯎꯕꯗ ꯃꯍꯥꯛꯄꯨꯁꯨ ꯎꯅꯤꯡꯕꯒꯤ ꯂꯥꯡꯇꯛꯅꯕ ꯑꯗꯣ ꯐꯥꯎꯔꯛꯄꯒꯨꯝ ꯅꯤꯜꯂꯔꯦꯗꯣ. ꯐꯔꯦ ꯐꯔꯦ. ꯌꯦꯡꯉꯣꯏ ꯑꯉꯥꯡꯁꯥ, ꯅꯈꯣꯏꯒꯤ ꯅꯠꯇꯦ ꯅꯇꯣꯟ ꯀꯥꯡꯖꯩ ꯊꯣꯏꯕ ꯑꯩꯈꯣꯏ ꯑꯅꯤꯅ ꯃꯇꯦꯡ ꯁꯣꯏꯗꯅꯃꯛ ꯑꯉꯝꯕ ꯃꯈꯩ ꯄꯥꯡꯂꯒꯅꯤꯗꯣ. ꯅꯄꯨꯡ ꯆꯦꯜꯂꯨ. ꯑꯍꯣꯡꯕ ꯂꯩꯇꯕ ꯊꯧꯅꯥꯅ ꯄꯣꯂꯣꯏꯗ ꯃꯍꯩ ꯆꯥꯅ ꯃꯥꯏ ꯄꯥꯛꯏ ꯍꯥꯏꯕ ꯑꯁꯦ ꯀꯥꯎꯐꯗꯦꯀꯣ. ꯂꯥꯛꯑꯣ ꯂꯥꯛꯑꯣ ꯂꯥꯛꯑꯣ. ꯀꯔꯤꯅꯣ ꯈꯔ ꯈꯨꯠꯐꯪꯅꯔꯒ ꯊꯧꯔꯝ ꯊꯧꯗꯥꯡ ꯄꯥꯡꯊꯣꯛꯅꯅꯕ ꯁꯦꯝ ꯁꯥꯕ ꯍꯧꯔꯁꯤꯀꯣ. ꯑꯩꯍꯥꯛ ꯑꯃꯨꯛꯇ ꯆꯪꯖꯔꯛꯄ ꯌꯥꯒꯗ꯭ꯔꯥ? ꯈꯨꯜꯂꯨ ꯆꯤꯡꯕ. ꯆꯪꯉꯣ. ꯅꯈꯣꯏꯅ ꯆꯪꯂꯛꯄꯗ ꯑꯩꯍꯥꯛꯅ ꯊꯤꯡꯕ ꯀꯔꯤꯁꯨ ꯂꯩꯇꯦꯀꯣ. ꯇꯧꯕꯇꯕꯨ ꯊꯣꯡꯖꯥꯎ ꯑꯁꯤꯒꯤ ꯅꯥꯛꯇ ꯐꯝꯗꯨꯅ ꯂꯩꯔꯤꯕ ꯊꯣꯉꯥꯛꯄ ꯑꯅꯤ ꯑꯁꯤꯗ ꯍꯥꯟꯅ ꯄꯥꯎꯇꯝꯕꯗꯤ ꯃꯊꯧ ꯇꯥꯏ ꯍꯥꯏꯕ ꯑꯁꯦ ꯃꯁꯤꯃꯗꯤ ꯀꯥꯎꯒꯅꯨ. ꯀꯅꯥꯅ ꯈꯪꯒꯅꯤ, ꯃꯤꯑꯣꯏꯕ ꯍꯥꯏꯕ ꯑꯁꯤꯗꯤ ꯇꯝꯕ ꯉꯝꯕ ꯅꯠꯇꯦꯗꯣ. ꯃꯄꯥꯜ ꯊꯣꯡꯒꯤ ꯁꯛꯆꯨꯕꯨ ꯌꯦꯡꯂꯒ ꯑꯔꯦꯞꯄ ꯂꯩꯇꯦ ꯍꯥꯏꯔꯤꯕꯅꯤ. ꯑꯩꯈꯣꯏꯒꯤ ꯈꯨꯟꯖꯥꯁꯤꯡꯕꯨꯗꯤ ꯃꯕꯨꯛ ꯃꯔꯥ ꯇꯞꯄ ꯉꯥꯛꯇꯅꯤꯗ. ꯑꯩꯍꯥꯛꯅꯁꯨ ꯑꯣꯟꯊꯣꯛꯅ ꯅꯨꯡꯁꯤꯖꯈ꯭ꯔꯕ. ꯂꯨꯆꯤꯡꯕ ꯑꯩꯍꯥꯛꯁꯤ. ꯍꯣꯏ, ꯀꯩꯗꯧꯔꯒꯦꯅꯦ? ꯑꯗꯨꯛ ꯆꯤꯡꯅꯕ ꯂꯩꯇꯅ ꯐꯣꯡꯗꯣꯛꯑꯅꯤ ꯅꯍꯥꯛꯄ. ꯍꯩ ꯑꯁꯤꯕꯨ ꯅꯈꯣꯏꯅ ꯑꯗꯨꯛ ꯍꯪꯒꯣꯏꯅ ꯉꯥꯡꯂꯤꯕ ꯑꯗꯨꯕꯨ ꯅꯠꯇꯦꯅꯦ. ꯑꯩꯍꯥꯛ ꯑꯁꯤꯕꯨ ꯁꯥ ꯀꯩ ꯅꯣꯡꯁꯥꯒꯨꯝ ꯎꯔꯕ꯭ꯔꯥꯅꯦ? ꯍꯩ ꯑꯁꯤꯁꯨ ꯅꯈꯣꯏꯒꯨꯝꯕꯅꯤꯀꯣ, ꯅꯈꯣꯏꯒꯨꯝꯕ. ꯌꯦꯡꯉꯣ, ꯃꯇꯝ ꯀꯌꯥ ꯆꯍꯤ ꯀꯌꯥ ꯄꯨꯖꯥꯔꯤꯒꯤ ꯐꯝ ꯄꯥꯏꯔꯗꯨꯅ ꯂꯥꯛꯈꯤꯕ ꯇꯨꯂꯦꯟ ꯈꯣꯝꯕ ꯑꯩꯍꯥꯛꯅꯤꯗꯣ. ꯑꯗꯨꯕꯨ ꯃꯇꯝꯅ ꯄꯨꯔꯛꯄ ꯍꯥꯏꯕ ꯑꯗꯨꯅ ꯉꯁꯤꯗꯤ ꯃꯌꯥꯝꯁꯤꯡ ꯑꯁꯤꯒꯤ ꯂꯨꯆꯤꯡꯕ ꯑꯃ ꯑꯣꯏꯅ ꯑꯃꯨꯛ ꯂꯩꯔꯔꯦꯗꯣ. ꯃꯥꯅꯤ ꯑꯉꯝꯕ. ꯍꯣꯠꯅꯕ ꯀꯟꯕꯅ ꯑꯗꯨꯃꯛ ꯃꯤꯌꯥꯝꯁꯤꯡꯗꯒꯤ ꯃꯀꯣꯛ ꯊꯣꯡꯉꯤ ꯍꯥꯏꯕꯁꯤ ꯍꯥꯟꯅꯗꯒꯤꯁꯨ ꯈꯪꯅꯗꯨꯅ ꯂꯥꯛꯂꯕ. ꯑꯗꯨꯒ ꯑꯩꯈꯣꯏꯒꯤ ꯂꯨꯆꯤꯡꯕ ꯑꯉꯝꯕꯅꯁꯨ ꯏꯆꯥꯎ ꯆꯥꯎꯅ ꯈꯨꯗꯝ ꯆꯥꯡꯗꯝ ꯄꯤꯅꯕꯤꯔꯤꯕꯅꯤ. ꯆꯥꯎꯕ, ꯃꯤꯑꯣꯏꯕ ꯍꯥꯏꯕ ꯑꯁꯦ ꯇꯝꯕ ꯉꯝꯕ ꯑꯃꯠꯇ ꯅꯠꯇꯦ. ꯈꯨꯕꯥꯛꯀ ꯈꯨꯅꯝꯒꯅꯤ ꯍꯥꯏꯅꯔꯤꯕꯗꯨꯅꯤ. ꯑꯩꯈꯣꯏꯅ ꯐꯅ ꯍꯣꯠꯅꯗꯨꯅꯁꯨ ꯂꯥꯏꯕꯛꯅꯕꯨ ꯆꯨꯝꯗ꯭ꯔꯕꯗꯤ ꯇꯝꯕꯤꯔꯝꯕ ꯍꯥꯏꯕ ꯑꯃꯁꯨ ꯑꯗꯨꯛ ꯂꯩꯔꯤꯕꯅꯤ. ꯑꯗꯨꯒ ꯄꯥꯡꯅ ꯁꯥꯟꯅꯕ ꯑꯁꯨꯝ ꯂꯦꯞꯄ ꯌꯥꯗꯦ ꯈꯟꯅ ꯍꯥꯃꯨ ꯍꯣꯠꯅꯗꯨꯅ ꯂꯩꯔꯤꯕ ꯃꯤꯑꯣꯏ ꯑꯃꯗꯁꯨ ꯂꯥꯏꯕꯛꯅꯕꯨ ꯂꯩꯔꯕꯗꯤ ꯑꯗꯨꯃꯛ ꯃꯔꯨꯂꯨ ꯃꯍꯩ ꯌꯥꯜꯂꯨ ꯍꯥꯏꯗꯅ ꯇꯝꯕꯤꯔꯝꯕꯁꯨ ꯑꯗꯨꯃꯛ ꯂꯩ ꯍꯥꯏꯕꯗ ꯍꯥꯏꯃꯟꯕ ꯊꯣꯛꯂꯔꯣꯏꯗꯕꯅꯤꯅꯦ. ꯐꯔꯦ. ꯅꯍꯥꯛꯅ ꯍꯥꯏꯒꯦ ꯈꯜꯂꯤꯕꯁꯤꯡ ꯑꯗꯣ ꯍꯥꯏꯔꯣ. ꯑꯉꯝꯕ, ꯑꯁ꯭ꯋꯥꯏꯁꯤ ꯍꯥꯏꯕꯗꯤ ꯑꯉꯝꯕꯒꯤ ꯅꯥꯀꯜ ꯑꯀꯣꯏꯕꯁꯤꯡ ꯑꯁꯤꯗ ꯀꯅꯥꯁꯨ ꯂꯩꯇꯦꯀꯣ? ꯂꯩꯇꯕ꯭ꯔꯥ ꯍꯥꯏꯖꯕ? ꯍꯣꯏ, ꯅꯍꯥꯛꯄꯨ ꯀꯩꯗꯧꯔꯕꯒꯦꯅꯦ? ꯀꯔꯤꯅꯣ ꯅꯁꯥꯗꯣ ꯏꯄꯥ ꯄꯥꯈꯠꯄꯒꯨꯝ ꯃꯇꯧ ꯎꯠꯂꯤꯕꯗꯤ? ꯑꯁ꯭ꯋꯥꯏꯁꯤꯗꯗꯤ ꯀꯅꯥꯁꯨ ꯂꯩꯇꯦꯅꯦ. ꯅꯠꯇꯦ, ꯅꯪꯕꯨ ꯀꯩꯗꯧꯔꯒꯦꯕ? ꯂꯨꯆꯤꯡꯕ, ꯀꯔꯤꯁꯨ ꯊꯣꯏꯗꯣꯛꯄꯕꯨꯗꯤ ꯂꯩꯖꯗꯦ. ꯑꯗꯨꯕꯨ ꯑꯩꯈꯣꯏꯒꯤ ꯁꯦꯅꯥꯄꯇꯤ ꯂꯨꯀꯥꯝ ꯑꯁꯤ ꯅꯅꯥ ꯑꯩꯈꯣꯏꯗ ꯈꯔ ꯈꯖꯤꯛ ꯑꯣꯠꯄ ꯃꯇꯧꯒꯨꯝ. ꯅꯅꯥꯏꯒꯤ ꯋꯥꯈꯜꯅ ꯑꯗꯨꯛ ꯈꯟꯖꯤꯟꯖꯕꯒꯤ ꯑꯣꯏꯔꯝꯕꯁꯨ ꯌꯥꯅꯕꯨꯗꯤ ꯂꯩꯔꯝꯕ ꯌꯥꯏꯗ. ꯑꯗꯨꯕꯨ ꯀꯥ ꯍꯦꯟꯅ ꯃꯇꯧ ꯈꯔꯗꯤ ꯑꯗꯨꯃꯛ ꯄꯥꯡꯊꯣꯛꯄꯤꯕ꯭ꯔꯥ ꯍꯥꯏꯗꯨꯅ ꯈꯟꯖꯩꯗꯣ. ꯃꯗꯨꯒꯤ ꯑꯣꯏꯔꯕꯗꯤ ꯅꯍꯥꯛ ꯋꯥ ꯃꯈꯥ ꯇꯥꯗ꯭ꯔꯕꯁꯨ ꯑꯗꯨꯃꯛ ꯊꯣꯛꯈꯤꯕ ꯌꯥꯔꯅꯤ. ꯍꯥꯏꯕꯤꯔꯤꯕ ꯋꯥꯐꯝ ꯑꯁꯤꯕꯨ ꯂꯨꯆꯤꯡꯕ, ꯅꯍꯥꯛꯅ ꯃꯗꯨ ꯍꯪꯕꯒꯤ ꯍꯛ ꯂꯩꯇꯦꯅꯦ. ꯆꯠꯂꯣ, ꯅꯁꯛꯇꯨ ꯌꯦꯡꯅꯤꯡꯗꯦ. ꯀꯨꯏꯅ ꯑꯁ꯭ꯋꯥꯏ ꯑꯁꯤꯗ ꯂꯩꯔꯕꯗꯤ ꯅꯍꯥꯛ
ꯆꯩꯔꯥꯛ ꯐꯪꯕ ꯍꯥꯏꯕ ꯑꯗꯨꯗ ꯁꯣꯏꯗꯅꯃꯛ ꯇꯥꯔꯅꯤꯀꯣ. ꯂꯨꯆꯤꯡꯕ, ꯑꯩꯍꯥꯛꯅ ꯍꯪꯒꯠꯆꯕꯗꯤ. ꯍꯣꯏ, ꯑꯩꯅ ꯃꯈꯥ ꯇꯥꯔꯅꯨ ꯍꯥꯏꯔꯗꯤ ꯀꯣꯛ ꯇꯥꯔꯅꯨꯗꯅ. ꯅꯍꯥꯛ ꯏꯅꯥꯏ ꯃꯌꯥꯝꯁꯤꯡ ꯑꯁꯤꯕꯨ ꯀꯣꯛꯁꯤꯜꯂꯒ ꯅꯝꯐꯨ ꯁꯥꯐꯨꯗ ꯅꯉꯛ ꯁꯝ ꯑꯗꯨꯕꯨ ꯄꯥꯏꯔꯒ ꯂꯥꯛꯇꯅ ꯏꯟꯕ ꯑꯗꯨꯔꯥꯅꯤ ꯅꯍꯥꯛꯅ ꯉꯥꯏꯔꯤꯕꯗꯨꯕ. ꯑꯉꯝꯕ, ꯃꯗꯨꯗꯗꯤ ꯇꯧꯕꯤꯒꯅꯨ ꯑꯉꯝꯕ. ꯃꯗꯨꯗꯗꯤ ꯇꯧꯕꯤꯒꯅꯨ ꯑꯉꯝꯕ. ꯅꯅꯥ ꯑꯩꯍꯥꯛ ꯈꯣꯡꯗꯣꯏꯖꯔꯒꯦ. ꯑꯣꯟꯊꯣꯛꯅ ꯏꯔꯥ ꯂꯪꯁꯤꯟꯖꯕ ꯍꯥꯏꯕꯗꯨ ꯌꯧꯖꯈ꯭ꯔꯦ. ꯅꯅꯥꯎꯅ ꯑꯉꯝꯕ ꯑꯣꯏꯕꯨ ꯑꯗꯨꯛꯀꯤ ꯃꯇꯤꯛ ꯅꯣꯂꯨꯛꯆꯔꯤꯕꯅꯤ ꯑꯉꯝꯕ. ꯑꯩꯍꯥꯛ ꯈꯣꯡꯗꯣꯏꯖꯔꯦ ꯑꯉꯝꯕ. ꯍꯥꯏ, ꯅꯈꯣꯏ ꯀꯅꯥ ꯀꯅꯥ ꯂꯩ? ꯄꯨꯟꯗ ꯂꯩꯕ ꯏꯁꯤꯡꯗꯨ ꯈꯨꯌꯥꯛ ꯈꯖꯤꯛ ꯄꯨꯊꯣꯔꯛꯑꯣ ꯍꯩ. ꯍꯥꯏ, ꯇꯥꯔꯤꯕ꯭ꯔꯥꯅꯦꯍꯦ ꯅꯈꯣꯏꯕꯨ? ꯇꯥꯖꯔꯦ ꯑꯉꯝꯕ. ꯅꯅꯥ ꯑꯩ ꯁꯣꯏꯗꯅꯃꯛ ꯑꯉꯝꯕꯒꯤ ꯂꯥꯏꯁꯨ ꯏꯁꯤꯡ ꯃꯇꯤꯛ ꯆꯥꯅ ꯄꯨꯊꯣꯛꯆꯔꯛꯂꯒꯦ ꯑꯉꯝꯕ. ꯀꯔꯝ ꯇꯧꯅꯤ ꯂꯩꯕꯥꯛ ꯈꯨꯜ ꯁꯥꯁꯟ ꯑꯁꯤꯗꯤ? ꯃꯃꯥꯡꯉꯩꯗ ꯏꯄꯥ ꯏꯄꯨ ꯍꯥꯛꯇꯛꯇꯒꯤ ꯑꯁꯨꯝ ꯇꯧꯗꯨꯅ ꯂꯥꯛꯂꯕꯗꯤ ꯈꯔ ꯃꯈꯩꯗꯤ ꯑꯗꯨꯃꯛ ꯈꯪꯂꯕꯁꯨ ꯌꯥꯅ ꯂꯩꯔꯤꯕꯅꯤ. ꯑꯗꯨꯕꯨ ꯈꯪꯍꯧꯗꯅ ꯈꯨꯗꯛꯇ ꯑꯣꯏꯁꯤꯜꯂꯛꯄ ꯈꯨꯜꯒꯤ ꯈꯨꯜꯂꯥꯛꯄ ꯐꯝꯊꯣꯜ ꯑꯁꯤꯗꯤ ꯀꯔꯝ ꯑꯩꯍꯥꯛꯅ ꯁꯥꯁꯟ ꯇꯧꯅ ꯈꯨꯜ ꯑꯁꯤꯕꯨ ꯉꯥꯛꯀꯅꯤ ꯍꯥꯏꯕ ꯚꯥꯞ ꯃꯦꯟ ꯑꯃ ꯏꯇꯥ ꯇꯥꯁꯤꯜꯂꯛꯇꯕ ꯐꯥꯎꯔꯛꯂꯤꯕ ꯑꯁꯤꯕꯨ ꯈꯨꯜ ꯃꯤꯔꯣꯜꯁꯤꯡ ꯑꯁꯤꯅꯒ ꯏꯇꯧꯁꯤꯡ ꯑꯁꯤꯕꯨ ꯃꯈꯣꯏꯅ ꯈꯪꯈꯤ ꯎꯈꯤꯕꯒ ꯊꯣꯛꯂꯕꯗꯤ ꯑꯩꯍꯥꯛꯇꯤ ꯐꯝꯕꯥꯜ ꯑꯁꯤꯗ ꯐꯝꯂꯨꯕꯒꯤ ꯏꯇꯤꯛ ꯃꯒꯨꯟ ꯑꯗꯨ ꯃꯥꯡꯂꯦ ꯍꯥꯏꯗꯨꯅ ꯈꯟꯖꯕ ꯇꯥꯔꯦꯗꯅ. ꯋꯥꯈꯜ ꯃꯝꯁꯤꯟꯅꯕ ꯄꯨꯟꯁꯤ ꯃꯇꯣꯟ ꯂꯣꯟꯅꯕ ꯐꯝꯕꯥꯜ ꯑꯁꯤꯗ ꯑꯩꯍꯥꯛꯄꯨ ꯐꯝꯊꯣꯟꯕꯤꯕꯒ ꯆꯞ ꯍꯦꯛ ꯃꯥꯟꯅꯈ꯭ꯔꯦꯗꯀꯣ. ꯀꯔꯝ ꯊꯣꯛꯀꯅꯤ? ꯇꯨꯔꯦꯟ ꯈꯣꯝꯕ ꯑꯩꯍꯥꯛꯀꯤ ꯃꯄꯣꯛ ꯑꯁꯤꯕꯨ ꯀꯔꯝ ꯊꯣꯛꯀꯅꯤ? ꯑꯉꯝꯕ ꯂꯨꯆꯤꯡ ꯄꯨꯔꯦꯜ, ꯅꯅꯥ ꯑꯩꯍꯥꯛ ꯂꯥꯛꯆꯔꯤꯌꯦ. ꯂꯥꯞꯅ ꯑꯗꯨꯃꯛ ꯈꯨꯔꯨꯝꯂꯕꯁꯨ ꯑꯉꯝꯕꯅ ꯑꯩꯍꯥꯛꯄꯨ ꯊꯧꯖꯥꯟꯕꯤꯒꯗ꯭ꯔꯣ? ꯏꯕꯨꯡꯉꯣ ꯂꯨꯀꯥꯝꯅ ꯂꯥꯛꯄꯤꯕꯕꯨ ꯅꯌꯥꯝꯕ ꯑꯩꯍꯥꯛꯅ ꯀꯔꯝꯅ ꯎꯖꯔꯣꯏ? ꯑꯆꯥ ꯑꯊꯛ ꯁꯥ ꯁꯟꯅ ꯆꯤꯡꯕ ꯆꯥꯗꯨꯅ ꯅꯨꯡꯉꯥꯏꯅ ꯄꯣꯊꯥꯕꯤꯗꯨꯅ ꯀꯔꯝ ꯊꯧꯔꯝ ꯄꯣꯔꯝꯁꯤꯡꯅ ꯐꯒꯅꯤ ꯍꯥꯏꯕꯗꯨ ꯈꯟꯊꯕꯤꯗꯨꯅ ꯏꯅꯥꯎꯗꯤ ꯑꯗꯨꯃꯛ ꯅꯨꯡꯉꯥꯏꯅ ꯂꯩꯕꯤꯒꯗꯕꯅꯤꯗꯣ. ꯀꯔꯤꯒꯤ ꯏꯅꯥꯎꯅ ꯑꯗꯨꯛ ꯊꯧꯖꯥꯜ ꯋꯥꯍꯩꯒ ꯄꯟꯕꯤꯔꯤꯕꯅꯣꯅꯦ? ꯅꯌꯥꯝꯕ ꯑꯩꯍꯥꯛꯅ ꯐꯝꯖꯔꯤꯕ ꯐꯝꯊꯣꯜ ꯑꯁꯤꯗꯤ ꯐꯝꯕꯗꯁꯨ ꯃꯇꯤꯛ ꯆꯥꯗ꯭ꯔꯕ ꯐꯝꯕꯥꯜꯅꯤꯗꯣ. ꯏꯅꯥꯎꯒꯤ ꯃꯇꯤꯛ ꯃꯌꯥꯏꯅ ꯅꯌꯥꯝꯕ ꯑꯩꯍꯥꯛꯇꯤ ꯐꯝꯕꯥꯜ ꯑꯁꯤꯒꯤ ꯊꯛꯇ ꯐꯝꯕ ꯐꯪꯖꯔꯤꯕꯅꯤꯗꯣ. ꯄꯣꯔꯝ ꯊꯧꯗꯥꯡꯁꯤꯡ ꯑꯁꯤꯗꯤ ꯏꯅꯥꯎꯒꯤ ꯋꯥꯍꯩ ꯑꯃꯠꯇ ꯇꯥꯗꯅ ꯅꯌꯥꯝꯕ ꯑꯩꯍꯥꯛꯅ ꯀꯔꯝ ꯍꯦꯛꯇꯃꯛ ꯄꯥꯡꯊꯣꯛꯆꯕ ꯉꯝꯖꯒꯅꯤꯗꯣ. ꯄꯣꯊꯥꯕꯤꯌꯨ. ꯏꯕꯨꯡꯉꯣ ꯂꯨꯀꯥꯝ, ꯑꯗꯨꯃꯛ ꯄꯣꯊꯥꯗꯨꯅ ꯂꯩꯕꯤꯌꯨ. ꯑꯩꯍꯥꯛ ꯑꯉꯥꯡꯁꯤꯡ ꯀꯧꯊꯣꯛꯆꯒꯦ. ꯑꯗꯨꯒ ꯑꯅꯤꯡꯕ ꯑꯄꯥꯝꯕꯁꯤꯡ ꯑꯗꯨ ꯍꯦꯛꯇꯃꯛ ꯏꯕꯨꯡꯉꯣ ꯂꯨꯀꯥꯝꯅ ꯄꯥꯡꯊꯣꯛꯄꯤꯌꯨꯗꯣ. ꯇꯥꯇꯣꯂꯦꯟ, ꯑꯗꯨꯝꯅꯁꯨ ꯍꯦꯛꯇꯃꯛ ꯍꯥꯏꯕꯤꯒꯅꯨꯗ. ꯁꯪꯒꯥꯏ ꯑꯁꯤꯗ ꯂꯩꯔꯤꯕ ꯅꯅꯥꯏꯁꯤꯡ ꯑꯁꯤꯅ ꯇꯥꯈ꯭ꯔꯒ ꯇꯥꯇꯣꯂꯦꯟꯒꯤ ꯃꯤꯡꯆꯠ ꯑꯗꯨꯛ ꯂꯩꯈꯥ ꯇꯥꯅꯕ. ꯑꯗꯨꯅ ꯑꯗꯨꯝꯅ ꯍꯦꯛꯇ ꯇꯥꯎꯊꯕ ꯌꯥꯋꯥ ꯑꯗꯨꯁꯨ ꯅꯅꯥꯎꯒꯤ ꯏꯅꯥ ꯑꯁꯤꯅ ꯇꯥꯕ ꯉꯝꯖꯗꯦꯗꯣ. ꯐꯔꯦ, ꯑꯃꯕꯨ ꯑꯣꯏꯔꯣ. ꯑꯉꯥꯡꯁꯤꯡꯗꯣ ꯑꯃꯨꯛꯇ ꯀꯧꯕꯤꯔꯣ ꯇꯥꯗ. ꯑꯩꯁꯨ ꯌꯥꯍꯧꯔꯛꯄꯗꯒꯤ ꯀꯔꯤꯒꯨꯝꯕꯤ ꯑꯃꯠꯇ ꯆꯈꯥꯎ ꯑꯁꯤꯗ ꯂꯤꯛꯂꯥ ꯏꯔꯤꯛ ꯑꯃ ꯐꯥꯎ ꯇꯥꯗ꯭ꯔꯤꯕꯅꯤ. ꯑꯔꯥꯝ ꯈꯧꯔꯥꯡꯕꯅ ꯏꯈꯧꯔꯕꯅꯤ. ꯏꯕꯨꯡꯉꯣ, ꯏꯌꯥꯝꯕꯒꯤ ꯋꯥꯍꯩ ꯑꯄꯦꯟꯁꯤꯡ ꯑꯗꯨꯗ ꯅꯅꯥꯎꯁꯨ ꯑꯗꯨꯛ ꯑꯄꯦꯟꯕ ꯍꯥꯏꯕꯗꯨ ꯑꯣꯏꯖꯔꯦ. ꯃꯗꯨꯃꯛꯅꯁꯨ ꯇꯥꯗꯕꯨ ꯑꯩꯍꯥꯛꯅ ꯈꯨꯜ ꯑꯁꯤꯒꯤ ꯈ꯭ꯋꯥꯏꯗꯒꯤ ꯃꯀꯣꯛ ꯑꯣꯏꯔꯤꯕ ꯐꯝꯕꯥꯜ ꯈꯨꯜꯂꯥꯛꯄ ꯍꯥꯏꯕ ꯐꯝꯊꯣꯜ ꯑꯁꯤꯗ ꯀꯥꯍꯟꯈ꯭ꯔꯤꯕꯅꯤ. ꯀꯧꯊꯣꯛꯄꯤꯔꯣ ꯑꯉꯥꯡꯁꯤꯡ ꯑꯗꯨ ꯇꯥꯗ. ꯍꯥꯏ, ꯅꯈꯣꯏ ꯀꯅꯥ ꯂꯩ? ꯑꯩꯅ ꯀꯧꯔꯤꯕ ꯑꯁꯤꯕꯨ ꯇꯥꯔꯕꯗꯤ ꯑꯃꯨꯛꯇ ꯊꯣꯛꯂꯛꯑꯣ ꯍꯩ. ꯉꯁꯤꯗꯤ ꯇꯨꯂꯦꯟꯒꯨꯝꯕ ꯅꯍꯥꯛꯄꯨ ꯑꯩꯅ ꯆꯥꯡꯌꯦꯡ ꯇꯧꯕ ꯇꯥꯔꯦꯗ. ꯉꯝꯃꯒꯅ ꯉꯝꯃꯤ, ꯉꯝꯗ꯭ꯔꯒꯅ ꯂꯥꯛꯅꯕ ꯇꯥꯔꯦꯗꯅ. ꯀꯔꯤꯅꯣ ꯇꯥꯗ? ꯀꯅꯥꯝꯇ ꯂꯩꯇꯕ ꯖꯥꯠꯂꯥ? ꯅꯠꯇꯦ, ꯑꯉꯥꯡꯁꯤꯡ ꯑꯁꯤꯕꯨ ꯇꯥꯗꯒꯤ ꯋꯥꯍꯩ ꯊꯧꯗꯥꯒ ꯏꯟꯗ꯭ꯔꯕ꯭ꯔꯥ ꯀꯔꯤꯅꯣ? ꯇꯥꯗ, ꯑꯁꯤꯒꯨꯝꯕ ꯃꯇꯧꯁꯤꯡ ꯑꯁꯤꯗꯤ ꯅꯅꯥꯎ ꯀꯌꯥ ꯅꯨꯡꯉꯥꯏꯖꯗꯦꯀꯣ. ꯍꯥꯏ, ꯀꯅꯥ ꯂꯩꯕꯒꯦꯅꯦꯍꯦ? ꯑꯩꯅ ꯀꯧꯔꯤꯕ ꯑꯁꯤꯕꯨ ꯀꯅꯥꯃꯠꯇ ꯊꯣꯛꯂꯛꯇ꯭ꯔꯤꯕ ꯈꯨꯝꯂꯛꯇ꯭ꯔꯤꯕꯁꯤꯡ ꯑꯁꯤꯕꯨ ꯍꯥꯏ, ꯈꯨꯜꯂꯥꯛꯄ ꯑꯩꯕꯨ ꯑꯁꯤ ꯊꯧꯑꯣꯏꯗ꯭ꯔꯤꯕ ꯍꯥꯏꯕꯗꯨꯔꯅꯦꯍꯦ? ꯊꯣꯛꯆꯔꯦ ꯑꯉꯝꯕ. ꯅꯅꯥ ꯑꯩꯈꯣꯏ ꯂꯩꯖꯔꯤ. ꯑꯩꯈꯣꯏ ꯑꯁꯤ ꯆꯥꯛꯈꯨꯝꯗ ꯑꯗꯨꯝ ꯂꯨꯛ ꯍꯧꯗꯨꯅ ꯂꯩꯖꯔꯨꯕꯅꯤ. ꯑꯉꯝꯕꯗꯤ ꯑꯌꯨꯛꯀꯤ ꯂꯨꯛ ꯍꯧꯕ ꯊꯦꯡꯕ ꯑꯗꯨ ꯈꯨꯏꯁꯥꯎꯅꯕ ꯃꯇꯧ ꯑꯗꯨꯗ ꯑꯩꯈꯣꯏ ꯅꯪꯅꯕ ꯍꯥꯏꯗꯨꯅ ꯑꯌꯨꯛꯀꯤ ꯌꯦꯡꯈꯣꯡ ꯑꯍꯥꯟꯕꯗꯒꯤ ꯍꯣꯠꯅꯖꯔꯛꯂꯤꯕꯅꯤ.
ꯑꯉꯝꯕ ꯉꯥꯛꯄꯤꯒꯅꯤ ꯑꯩꯈꯣꯏꯕꯨ ꯑꯃꯨꯛꯇ ꯉꯥꯛꯄꯤꯌꯨ ꯁꯥꯎꯕꯤꯕ ꯌꯥꯗꯦ ꯑꯉꯝꯕ ꯍꯥꯏ ꯁꯤꯗ ꯂꯥꯎ ꯀꯔꯤ ꯇꯥꯛꯄꯤꯒꯗꯕ ꯑꯉꯝꯕ ꯁꯦꯅꯥꯄꯇꯤ ꯁꯤꯁ ꯀꯔꯤ ꯇꯥꯛꯄꯤꯒꯗꯕ ꯀꯥꯏꯅ ꯍꯦ ꯅꯋꯥ ꯋꯥꯍꯪ ꯍꯪꯉꯛꯇ꯭ꯔꯕꯁꯨ ꯑꯩꯅ ꯂꯥꯎ ꯍꯥꯏꯔꯕꯗꯤ ꯀꯣꯛ ꯂꯥꯛꯀꯗꯕꯅꯤꯗꯅ ꯍꯦ ꯅꯍꯥꯛ ꯈꯨꯜ ꯑꯁꯤꯒꯤ ꯈꯨꯟꯖꯤꯟꯗ ꯅꯨꯃꯤꯠ 9ꯅꯤ ꯌꯥꯏꯐꯧ ꯐꯧꯒꯦ ꯍꯥꯏꯕ꯭ꯔꯣ ꯊꯝꯕꯤꯔꯤꯕ ꯌꯥꯊꯪ ꯋꯥꯍꯩ ꯑꯗꯨꯃꯛꯇꯤ ꯑꯉꯝꯕ ꯁꯦꯅꯥꯄꯇꯤꯅ ꯊꯝꯕꯗ ꯃꯇꯤꯛ ꯑꯗꯨꯛ ꯆꯥꯗꯕ꯭ꯔꯥ ꯍꯥꯏꯗꯅ ꯅꯅꯥ ꯑꯩꯍꯥꯛꯅꯗꯤ ꯈꯟꯖꯩꯗꯣ 이야 찐탁다가 굶잡아 살이네 ꯑꯩꯈꯣꯏꯗꯤ ꯑꯉꯝꯕ ꯈꯨꯂꯥꯛꯄꯅ ꯀꯧꯔꯛꯄ ꯑꯗꯨꯗ ꯀꯔꯤ ꯑꯋꯥꯠ ꯑꯄꯥ ꯂꯩꯔꯤꯕꯅꯣ ꯍꯥꯏꯗꯅ ꯍꯪꯖꯕ ꯅꯪꯕꯣꯏ ꯅꯪꯗꯕꯣꯏ ꯆꯤꯟꯊꯣꯛꯆꯔꯛꯄꯅꯤ ꯑꯗꯨꯒ ꯑꯉꯝꯕ ꯁꯦꯅꯥꯄꯇꯤꯅ ꯑꯣꯏꯅ ꯉꯥꯡꯕꯤꯔꯛꯂꯤꯕ ꯑꯁꯤꯕꯨ ꯅꯅꯥꯒꯤ ꯋꯥꯈꯜꯗ ꯈꯟꯖꯕꯁꯤ ꯁꯥꯎꯕꯤꯕꯗꯤ ꯌꯥꯗꯦ ꯍꯥꯏꯕꯕꯨ ꯑꯉꯝꯕ ꯁꯦꯅꯥꯄꯇꯤ ꯍꯨꯏꯅ ꯈꯣꯡꯒꯗꯕꯗ ꯒꯙꯥꯅ ꯑꯣꯏꯅ ꯈꯣꯡꯉꯦ ꯍꯥꯏꯕ ꯄꯥꯎꯔꯧ ꯑꯃ ꯂꯩꯈꯤꯕ ꯑꯗꯨ ꯅꯤꯡꯁꯤꯡꯉꯛꯄꯒꯨꯝ 돌린곰바 나하ꯛ ꯑꯃ 이쪽 ꯆꯥꯎꯅ ꯂꯩꯔꯒ ꯀꯔꯤꯁꯨ ꯂꯩꯇꯕ ꯃꯤꯅꯥꯏ ꯑꯣꯏꯔꯤꯕ ꯃꯈꯣꯏꯅ ꯑꯁꯨꯝꯅ ꯍꯥꯏꯍꯟꯕꯁꯤꯗꯤ ꯅꯍꯥꯛꯀꯤ ꯅꯆꯠꯂꯥꯅꯦꯍꯦ ꯇꯣꯂꯦꯟꯈꯣꯝꯕ ꯑꯩ ꯈꯥꯡꯗꯅ ꯂꯩꯕ ꯉꯝꯗꯦ ꯍꯦ